ꯃꯤꯅ ꯁ꯭ꯀꯨꯜ ꯁꯥꯀꯣꯔꯗ ꯑꯩ ꯄꯦꯜꯂꯦ ꯍꯥꯏꯅ ꯅꯣꯡꯃ ꯀꯃꯦꯟ ꯇꯧꯕꯅꯤꯅ ꯑꯗꯨꯗꯤ ꯌꯥꯔꯣꯏ꯫ ꯅꯪꯗꯤ ꯄꯩꯁꯥꯁꯨ ꯆꯪꯉꯦ ꯍꯥꯏ, ꯀꯌꯥꯝ ꯆꯪꯉꯒꯦ ꯍꯥꯏꯔꯛꯎꯗꯅ꯫ ꯍꯥꯏ ꯃꯌꯥꯝ, ꯃꯌꯥꯝ ꯄꯨꯝꯅꯃꯛꯄꯨ ꯃꯩꯇꯩ ꯑꯦꯟꯖꯦꯜꯁ ꯃꯣꯝꯒꯤ ꯆꯦꯅꯦꯜꯗ ꯃꯌꯥꯝꯕꯨ ꯇꯔꯥꯝꯅ ꯑꯣꯛꯆꯔꯤ꯫ ꯃꯌꯥꯝꯒꯤ ꯃꯐꯝꯗ ꯉꯁꯤ ꯑꯅꯧꯕ ꯚꯤꯗꯤꯑꯣ ꯑꯃ ꯄꯨꯔꯒ ꯂꯥꯛꯆꯔꯦ꯫ ꯃꯌꯥꯝ, ꯑꯩꯒꯤ ꯉꯁꯤꯒꯤ ꯚꯤꯗꯤꯑꯣꯁꯦ ꯀꯔꯤꯅꯣ ꯍꯥꯏꯕꯗ ꯄ꯭ꯔꯦꯡ ꯀꯣꯜ ꯇꯧꯗꯣꯏꯅꯤ꯫ ꯄ꯭ꯔꯦꯡ ꯀꯣꯜꯁꯦ ꯀꯅꯥꯅꯣ ꯍꯥꯏꯕꯗ ꯀꯁꯥꯔ ꯅꯤꯉꯣꯜꯗ ꯇꯧꯗꯣꯏꯅꯤ꯫ ꯀꯁꯥꯔ ꯅꯤꯉꯣꯜꯁꯦ ꯑꯩꯗꯨꯅ ꯀꯁꯥꯔ ꯅꯤꯉꯣꯜꯗ ꯄ꯭ꯔꯦꯡ ꯀꯣꯜ ꯇꯧꯗꯣꯔꯦ ꯍꯥꯏꯅ ꯌꯥꯝ ꯀꯦꯊꯅ ꯊꯣꯛꯂꯛꯏ ꯃꯌꯥꯝ꯫ ꯔꯥꯅꯤ ꯃꯅꯥꯎ ꯀꯩꯗꯅ, ꯔꯥꯅꯤ ꯃꯆꯦꯗꯤ ꯅꯠꯇꯦꯀꯣ ꯏꯟꯅꯩꯁꯦ, ꯃꯅꯥꯎꯅꯦꯕ ꯏꯟꯅꯩꯁꯦ꯫ ꯑꯗꯣ ꯃꯉꯣꯟꯗ ꯄ꯭ꯔꯦꯡ ꯀꯣꯜ ꯇꯧꯗꯣꯔꯦ ꯍꯥꯏꯅ, ꯑꯗꯣ ꯃꯥꯁꯦ ꯌꯥꯝꯅ ꯑꯩꯒꯤ ꯂꯨꯅ ꯇꯤꯟꯅꯔꯦ, ꯈꯪꯅꯔꯛꯑꯦꯕ꯫ ꯃꯥꯏ ꯃꯅꯥꯎ ꯅꯨꯄꯥ ꯑꯃꯁꯨ ꯂꯥꯏꯔꯤꯛ ꯇꯝꯃꯤꯟꯅꯔꯦ, ꯃꯥꯒꯁꯨ ꯑꯩꯈꯣꯏ ꯁ꯭ꯀꯨꯜ ꯑꯃꯇꯗ ꯄꯨꯟꯅ ꯇꯝꯃꯤꯟꯅꯔꯦ꯫ ꯑꯗꯣ ꯑꯩꯒꯤ ꯃꯈꯣꯟꯁꯦ ꯃꯥꯅ ꯇꯧꯕꯒ ꯐꯥꯒꯗ꯭ꯔꯥ ꯐꯥꯔꯣꯏꯗ꯭ꯔꯗꯤ ꯈꯪꯗꯦ꯫ ꯑꯗꯨꯒꯤ ꯃꯊꯛꯇ ꯀꯣꯜꯁꯨ ꯊꯥꯡꯒꯠꯂꯛꯀꯗ꯭ꯔꯥ ꯍꯥꯏꯕ ꯉꯝꯗ꯭ꯔꯦ꯫ ꯑꯗꯣ ꯀꯣꯜ ꯄ꯭ꯔꯦꯡꯁꯦ ꯑꯩꯅ ꯇꯧꯗꯣꯏꯁꯦ ꯃꯅꯤꯄꯨꯔ ꯃꯤ ꯁꯥꯗꯣꯏꯅꯦꯕꯀꯣ꯫ ꯑꯩ ꯌꯥꯝ ꯍꯩꯅꯀ ꯅꯠꯇꯦꯕ ꯃꯌꯥꯝ꯫ ꯑꯩꯅ ꯉꯥꯡꯕꯗ ꯁꯣꯏꯈꯤꯕ ꯂꯥꯟꯈꯤꯕ ꯌꯥꯎꯔꯁꯨ ꯃꯌꯥꯝ ꯉꯥꯛꯄꯤꯌꯣꯕ꯫ ꯑꯍꯥꯟꯕꯅꯦꯕ ꯇꯧꯗꯣꯏꯁꯦ꯫ ꯑꯩꯁꯦ ꯃꯅꯤꯄꯨꯔ ꯏꯝꯐꯥꯜ ꯂꯣꯝꯒꯤ ꯃꯤ ꯁꯥꯒꯦ꯫ ꯀꯁꯥꯔꯣꯝꯒꯤ ꯃꯤꯒ ꯃꯅꯤꯄꯨꯔ ꯂꯣꯟꯒꯤ ꯃꯤꯒꯁꯦ ꯂꯣꯟꯁꯦ ꯈꯤꯇꯪ ꯈꯤꯇꯪ ꯈꯦꯠꯅꯕꯅꯦꯕ꯫ ꯈꯔ ꯈꯣꯏꯔꯞ ꯅꯧꯔꯞ ꯇꯧꯅ ꯆꯠꯄꯅꯦꯕ, ꯂꯤꯔꯤ ꯈꯣꯏꯔꯤꯅꯀꯣ ꯃꯅꯤꯄꯨꯔ ꯂꯣꯝꯒꯤ ꯃꯤꯁꯦ꯫ ꯑꯗꯣ ꯑꯩꯅ ꯁꯥꯗꯣꯏꯁꯦ, ꯍꯥꯏꯗꯤ ꯃꯥꯁꯦ ꯏꯟꯇꯔꯚ꯭ꯌꯨ ꯂꯧꯗꯣꯏꯅꯦꯕ꯫ ꯑꯩꯁꯦ ꯑꯗꯨꯒꯨꯝꯕ, ꯍꯥꯏꯗꯤ ꯌꯨꯇꯨꯕꯔ, ꯌꯨꯇꯨꯕꯀꯤ, ꯀꯔꯤ ꯍꯥꯏꯅꯤ, ꯑꯦꯁꯣꯁꯤꯌꯦꯁꯟ ꯂꯩꯕ꯭ꯔꯥ ꯂꯩꯇꯕ꯭ꯔꯥ ꯈꯪꯗꯦ, ꯑꯗꯨꯒꯨꯝꯕꯒꯤ ꯃꯐꯝꯗꯒꯤ ꯇꯧꯔꯛꯏ ꯃꯤ꯫ ꯃꯥꯁꯦ ꯒꯤꯐ ꯑꯃ ꯄꯤꯗꯣꯔꯤ, ꯀꯁꯥꯔꯣꯝꯒꯤ ꯏꯆꯟꯗ, ꯑꯗꯨ ꯏꯅꯥꯎꯗ ꯑꯗꯨꯃꯥꯏꯅꯒ ꯍꯥꯏꯗꯣꯏꯅꯦꯕ, ꯍꯥꯏꯖꯟꯗꯣꯏꯅꯦꯕꯀꯣ꯫ ꯑꯗꯣ ꯃꯥꯅ ꯑꯩꯁꯦ ꯈꯪꯈꯤꯗ꯭ꯔꯥ ꯖꯥꯠꯂ ꯑꯗꯨꯗꯤ ꯈꯪꯗ꯭ꯔꯦ꯫ ꯑꯗꯣ ꯑꯗꯨ ꯁꯥꯔꯒ ꯇꯧꯗꯣꯏꯅꯦꯕ ꯃꯌꯥꯝ꯫ ꯀꯩꯁꯨꯝ ꯑꯩ ꯃꯃꯥꯡꯗꯒꯤ ꯀꯩꯝ ꯈꯟꯅ ꯈꯣꯠꯅ ꯂꯩꯇꯦ꯫ ꯑꯩꯅ ꯑꯂꯥꯛ ꯑꯂꯥꯛꯄ ꯋꯥꯗꯨꯅꯦ ꯑꯩꯅ ꯉꯥꯡꯗꯣꯏꯁꯦ ꯑꯩꯒꯤ ꯀꯣꯛꯇ ꯃꯌꯥꯝ꯫ ꯑꯗꯨꯗꯤ ꯃꯌꯥꯝ ꯍꯧꯔꯒꯦ ꯑꯩꯒꯤ ꯀꯣꯜ ꯄ꯭ꯔꯦꯡꯁꯦ꯫ ꯃꯌꯥꯝ ꯑꯗꯨꯑꯣꯏꯗꯤ ꯇꯧꯔꯒꯦꯀꯣ ꯃꯥꯒꯤ ꯐꯣꯟꯁꯦ꯫ ꯀꯤꯗꯤ ꯀꯤꯖꯩꯀꯣ ꯃꯌꯥꯝ꯫ ꯑꯍꯥꯟꯕ ꯇꯧꯕꯗꯣ꯫ ꯏꯁꯩ ꯌꯥꯝ ꯐꯖꯕ ꯍꯥꯞꯄꯦ꯫ ꯐꯣꯟ ꯊꯥꯡꯒꯠꯀꯦ꯫ ꯍꯜꯂꯣ꯫ ꯀꯁꯥꯔ ꯅꯤꯉꯣꯜ ꯑꯣꯏꯕꯤꯔꯕ ꯅꯠꯇ꯭ꯔꯣ? ꯀꯅꯥꯅꯣ? ꯑꯩ ꯃꯅꯤꯄꯨꯔꯗꯒꯤ ꯇꯧꯔꯛꯄꯅꯦ, ꯌꯨꯇꯨꯕꯔ ꯀ꯭ꯂꯕꯇꯒꯤ ꯇꯧꯔꯛꯄꯅꯦ, ꯌꯨꯇꯨꯕꯀꯤ ꯀ꯭ꯂꯕꯇꯒꯤ ꯇꯧꯔꯛꯄꯅꯦ꯫ ꯀꯁꯥꯔ ꯅꯤꯉꯣꯜꯒꯤ, ꯍꯥꯏꯗꯤ ꯅꯪꯒꯤ ꯆꯦꯅꯦꯜꯁꯦ ꯌꯥꯝ ꯒ꯭ꯔꯣꯠ ꯑꯣꯏꯈꯠꯄ ꯌꯥꯝ ꯌꯥꯡꯅ, ꯑꯗꯨꯒ ꯑꯗꯨꯝ ꯏꯟꯇꯔꯚ꯭ꯌꯨ ꯃꯆꯥ ꯑꯝꯇꯪ ꯂꯧꯅꯤꯡꯅ ꯇꯧꯔꯛꯄꯅꯤꯗ꯫ ꯄ꯭ꯔꯦꯡ ꯀꯣꯜ ꯇꯧ ꯍꯥꯏꯒꯤꯔꯣ? ꯅꯠꯇꯦ, ꯑꯩ ꯏꯝꯐꯥꯜꯗꯒꯤ ꯇꯧꯔꯛꯄꯅꯦ꯫ ꯉꯥꯡꯉꯣ, ꯃꯈꯣꯟꯁꯦ ꯇꯞ ꯇꯞꯅ ꯇꯥꯔꯛꯀꯦ, ꯀꯅꯥꯅꯣ? ꯍꯜꯂꯣ꯫ ꯑꯧ, ꯍꯥꯏꯔꯛꯄ ꯌꯥꯅꯤ, ꯍꯥꯏꯕꯤꯔꯛꯑꯣ꯫ ꯃꯣꯃꯤꯇꯥ ꯅꯠꯇ꯭ꯔꯣ? ꯑꯧ, ꯅꯠꯇꯦ, ꯑꯩ ꯏꯝꯐꯥꯜꯗꯒꯤꯅꯦ꯫ ꯑꯣ, ꯍꯣꯏ, ꯀꯔꯤ ꯍꯥꯏꯒꯦ ꯇꯧꯔꯤꯅꯣ? ꯑꯗꯨꯝ ꯌꯥꯝ ꯌꯥꯡꯅ ꯅꯪꯒꯤ ꯆꯦꯅꯦꯜꯁꯦ ꯍꯥꯏꯗꯤ ꯌꯧꯈꯠꯂꯦꯕꯀꯣ, ꯅꯪꯒꯤ ꯌꯥꯡꯅ ꯑꯗꯨꯝ ꯑꯣꯏꯈꯠꯄꯗꯨꯒ ꯅꯨꯡꯁꯤꯗꯅ ꯑꯗꯨꯝ ꯇꯧꯔꯛꯄꯅꯤꯅ, ꯑꯗꯨꯝ ꯀꯃꯥꯏꯅ ꯇꯧꯈꯤꯕ, ꯑꯩꯅ ꯑꯗꯨꯝ ꯍꯪꯖꯅꯤꯡꯅ ꯑꯗꯨꯝ ꯇꯧꯔꯛꯄꯅꯦ꯫ ꯑꯩꯅ ꯁꯣꯝꯗ ꯌꯥꯝꯅ ꯌꯥꯡꯅ ꯀꯥꯈꯠꯇꯦ ꯍꯥꯏꯗꯨꯅ ꯁꯣꯝꯗ ꯅꯣꯡꯉꯥꯜꯂꯛꯄꯗꯒꯤꯅ ꯑꯗꯨꯝ ꯀꯞ ꯀꯞꯅ ꯂꯩꯕꯗ ꯃꯤꯠꯀꯁꯦ ꯄꯣꯝꯈꯠꯂꯦ꯫ ꯑꯗꯨꯒ ꯑꯩꯅ ꯁꯣꯝꯗ ꯐꯅ ꯀꯨꯏꯔꯦ ꯑꯩꯒꯤ ꯆꯦꯅꯦꯜꯁꯦ 10Kꯗꯒꯤ ꯁꯨꯡꯍꯦꯟ ꯍꯦꯟꯗꯕꯗꯨꯒꯗꯤ ꯇꯥꯗ꯭ꯔꯦ, ꯌꯨꯇꯨꯕꯀ ꯇꯣꯛꯑꯁꯤꯔꯥ ꯍꯥꯏꯅ ꯈꯟꯖꯜꯂꯛꯑꯕꯅꯦ ꯑꯩꯅ ꯁꯣꯝꯗ꯫ ꯀꯩꯒꯤ ꯇꯣꯛꯇꯣꯏꯅꯣꯗ? ꯑꯗꯨꯝ ꯏꯅꯥꯎꯅ ꯑꯗꯨꯝ ꯏꯆꯦ ꯍꯥꯏꯒꯗ꯭ꯔꯥ, ꯏꯅꯥꯎ ꯍꯥꯏꯒꯗ꯭ꯔꯥꯀꯣ, ꯑꯗꯨꯝ ꯅꯪꯅ ꯍꯣꯠꯅꯖꯕꯗꯨꯒꯤ ꯌꯥꯝ ꯌꯥꯡꯅ ꯑꯣꯏꯈꯠꯂꯛꯏꯃꯤ ꯀꯩꯅꯣ꯫ ꯍꯣꯠꯅꯕ ꯂꯦꯞꯄ ꯌꯥꯗꯦꯗ꯫ ꯍꯣꯏ꯫ ꯑꯗꯣ ꯑꯩꯈꯣꯏ ꯃꯅꯤꯄꯨꯔꯗꯁꯨꯀꯣ, ꯌꯨꯇꯨꯕꯀꯤ ꯇꯔꯞꯇꯒꯤ ꯑꯗꯨꯝ ꯑꯩꯈꯣꯏꯒꯤ ꯃꯤꯠ, ꯑꯩꯈꯣꯏꯒꯤ ꯌꯨꯇꯨꯕꯔ ꯃꯤꯠ ꯑꯃ ꯇꯧꯅꯦꯕ, ꯑꯗꯨꯒ ꯑꯗꯨꯝ ꯍꯥꯏꯔꯛꯀꯦ, ꯂꯥꯛꯎꯗꯅ꯫ ꯍꯣꯏ, ꯑꯗꯨꯝ ꯃꯇꯥꯡ ꯆꯥꯔꯗꯤ꯫ ꯌꯥꯝ ꯅꯨꯡꯁꯤꯌꯦ ꯅꯪꯅ ꯉꯥꯡꯕ, ꯅꯪꯅ ꯇꯧꯕ ꯃꯑꯣꯡ ꯃꯇꯧꯗꯣ꯫ ꯏꯄꯥꯝꯇ ꯄꯥꯝꯖꯩ ꯑꯩꯈꯣꯏꯗꯤ꯫ ꯀꯩ ꯃꯃꯤꯡ ꯀꯧꯒꯦ? ꯖꯦꯅꯤꯇꯥ ꯀꯧꯋꯦ꯫ ꯑꯩꯗꯤ ꯃꯈꯣꯟꯁꯦ ꯈꯪꯒꯨꯝ ꯈꯪꯒꯨꯝ ꯇꯧꯕ ꯑꯗꯨꯃꯥꯏꯅ ꯇꯧꯕ꯫ ꯑꯣ, ꯃꯥꯟꯅꯔꯝꯕꯁꯨ ꯌꯥꯏ, ꯃꯈꯣꯟꯗꯤ ꯑꯗꯨꯝ ꯃꯥꯟꯅ ꯃꯥꯟꯅꯕꯁꯦ ꯑꯗꯨꯝ ꯂꯩꯕꯅꯤꯗ꯫ ꯑꯣ꯫ ꯍꯣꯏ, ꯉꯥꯡꯕꯒꯤ ꯃꯑꯣꯡꯁꯤꯁꯨꯅꯦꯀꯣ, ꯑꯗꯨꯝ ꯏꯃꯥꯟꯇ ꯃꯥꯟꯅꯕꯗꯨꯒ ꯑꯗꯨꯒ꯫ ꯑꯣ, ꯀꯅꯥꯒꯅꯣ ꯑꯗꯨꯝ ꯃꯥꯟꯅꯔꯤꯗꯣ ꯍꯥꯏꯕꯤꯔꯛꯎꯅꯦ, ꯌꯥꯅꯤ꯫ ꯃꯣꯃꯤꯇꯥ ꯋꯥꯏ ꯍꯥꯏꯅꯅꯦ꯫ ꯑꯣ꯫ ꯃꯤ ꯑꯃꯈꯛ ꯂꯩꯌꯦꯕ꯫ ꯑꯣ, ꯑꯣ꯫ ꯑꯗꯨꯒ ꯌꯥꯝꯅ ꯃꯥꯟꯅꯔꯨꯔꯕ꯫ ꯑꯣ, ꯑꯩꯗꯤ ꯈꯪꯗꯕ, ꯑꯗꯨꯝ ꯑꯩꯁꯦ ꯑꯗꯨꯝ ꯌꯦꯡꯕꯗꯀꯣ, ꯌꯨꯇꯨꯕꯀꯤ ꯑꯗꯨꯝ ꯁꯔꯆꯁꯦ ꯇꯧꯔ ꯇꯧꯔ ꯌꯦꯡꯕꯗ ꯅꯪꯒꯤ ꯆꯦꯅꯦꯜꯁꯤꯁꯨ ꯌꯥꯝꯅ ꯀꯁꯥꯔꯣꯝꯗꯒꯤꯀꯣ, ꯌꯥꯝ ꯂꯩꯗꯅꯀꯣ, ꯑꯆꯧ ꯑꯆꯧꯕꯕꯨꯗꯤ ꯂꯩ, ꯑꯗꯨ ꯑꯣꯏꯔꯒꯁꯨ ꯅꯪꯒꯤꯁꯤꯁꯨ ꯌꯥꯝ ꯌꯥꯡꯅ ꯀꯩꯅꯣ ꯑꯣꯏꯈꯠꯄꯗꯨꯒ ꯑꯗꯨꯝ ꯅꯉꯣꯟꯗ ꯑꯣꯏꯅ ꯀꯣꯜꯁꯦ ꯇꯧꯔꯛꯄꯅꯤꯗ꯫ ꯑꯠꯆꯥ, ꯑꯃꯈꯛ ꯃꯥꯔꯛꯁꯨ ꯂꯩꯔꯦ꯫ ꯃꯩꯇꯩ ꯑꯦꯡꯒꯜꯁꯦ ꯅꯣꯝ ꯅꯠꯇ꯭ꯔꯥ? ꯅꯠꯇꯦꯅꯦ, ꯑꯩ ꯃꯅꯤꯄꯨꯔꯗꯒꯤ ꯖꯦꯅꯤꯇꯥꯅꯤ ꯇꯧꯔꯛꯏꯁꯦ꯫ ꯀꯥꯏꯗꯩ ꯅꯝꯕꯔ ꯐꯪꯉꯨꯏꯅꯣ? ꯑꯣ, ꯑꯩ ꯒ꯭ꯌꯥꯟ ꯇꯥꯔꯦ, ꯅꯪ ꯃꯈꯣꯟꯁꯦ ꯌꯥꯔꯔꯣꯏ, ꯅꯪ ꯍꯧꯖꯤꯛ ꯑꯩꯉꯣꯟꯗ ꯂꯣꯠꯄ ꯌꯥꯔꯔꯣꯏ꯫ ꯑꯩ ꯁꯤꯗꯣꯔꯦ, ꯌꯥꯝ ꯐꯖꯅꯒ ꯉꯥꯡꯉꯛꯏꯅꯦ꯫ ꯃꯥꯟꯕ꯭ꯔꯣ? ꯃꯥꯜꯂꯤ, ꯃꯥꯜꯂꯤ꯫ ꯑꯩ ꯃꯈꯣꯟꯁꯦ ꯑꯗꯨꯝ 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 ꯑꯩ ꯒꯦꯁ ꯇꯧꯕ, ꯀꯅꯥꯅꯣ, ꯀꯅꯥꯅꯣ ꯍꯥꯏꯅ ꯑꯗꯨꯝ ꯈꯟꯖꯤꯜꯂꯛꯄ꯫ ꯀꯣꯕꯤꯇꯥ ꯋꯥꯏꯅ ꯑꯃꯁꯨ ꯂꯩꯕ꯫ ꯑꯗꯨꯅ ꯃꯥꯁꯤꯅ ꯑꯃꯨꯛ ꯏꯝꯐꯥꯜꯒꯤꯅꯦ, ꯏꯝꯐꯥꯜꯒꯤ ꯂꯣꯟꯁꯦ ꯈꯔ ꯈꯔ ꯈꯦꯠꯅꯕꯅꯦꯕ꯫ ꯅꯪꯅ ꯉꯥꯡꯉꯛꯄꯁꯤ ꯑꯃꯨꯛ ꯀꯁꯥꯔꯒꯤ ꯇꯥꯏꯞꯇ ꯂꯥꯛꯑꯕ꯫ ꯑꯩꯅ ꯃꯇꯧ ꯃꯥꯟꯅꯕ ꯏꯝꯐꯥꯜ ꯃꯤ ꯁꯥꯔꯤ ꯃꯥꯜꯂꯣꯏ ꯌꯥꯗ꯭ꯔꯕ ꯑꯗꯨꯒ ꯑꯩ꯫ ꯀꯥꯏꯗꯩ ꯃꯥꯟꯗꯣꯏꯅꯣꯅꯦ? ꯀꯁꯥꯔꯅ ꯏꯝꯐꯥꯜ ꯃꯔꯣꯟ ꯀꯥꯏꯗꯩ ꯃꯥꯟꯗꯣꯏꯅꯣꯅꯦ? ꯄ꯭ꯔꯦꯡ ꯐꯖꯅ ꯄ꯭ꯔꯦꯡ ꯀꯣꯜꯒ ꯆꯥꯏꯈ꯭ꯔꯦꯅꯦ ꯌꯥꯝ ꯌꯥꯡꯅ ꯇꯧꯅ꯫ ꯑꯩꯁꯨ ꯍꯥꯏꯗꯨꯔꯦ ꯑꯔꯦꯝꯕ꯫ ꯅꯪꯒꯤ ꯅꯝꯕꯔꯁꯦ ꯌꯥꯝ ꯋꯥꯅ ꯇꯧꯅ ꯐꯪꯖꯔꯛꯄ, ꯑꯗꯣ ꯄꯨꯡꯆꯥꯏ ꯆꯥꯏꯔꯦ ꯄ꯭ꯔꯦꯡ ꯀꯣꯜꯒ꯫ ꯈꯪꯉꯦꯕ ꯅꯪ ꯃꯈꯣꯟꯁꯦ, ꯑꯩ ꯑꯗꯨꯝ ꯅꯪ ꯉꯥꯡꯉꯛꯄ ꯉꯥꯡꯉꯛꯄꯁꯦ ꯑꯗꯨꯝ ꯇꯥꯁꯜꯂꯛꯑꯀꯥꯟꯗ ꯏꯍꯦ, ꯃꯥꯜꯂꯦꯕ, ꯈꯪꯉꯦ꯫ ꯑꯩꯒ ꯃꯥꯟꯅꯗꯕ ꯃꯤꯒ ꯂꯩꯔꯝꯃꯗꯤ ꯐꯕ, ꯃꯥꯟꯅꯕ ꯃꯤꯁꯨ ꯑꯩ ꯏꯈꯣꯟꯁꯦ ꯂꯣꯏ ꯃꯥꯟꯅ ꯈꯪꯉꯦꯕ ꯉꯥꯡꯕꯒꯤ ꯁꯨꯔꯗꯣ, ꯑꯩꯈꯣꯏꯒꯤ ꯑꯗꯨꯝ ꯁꯣꯝ ꯁꯣꯝ ꯃꯣꯏꯗ ꯌꯦꯡꯕꯅꯤꯅ ꯈꯪꯉꯦꯕꯅꯦ꯫ ꯑꯩ ꯚꯥꯞꯇ ꯑꯃꯈꯛ ꯑꯩꯅ ꯈꯜꯂꯝꯕꯅꯦ, ꯃꯣꯃꯤꯇꯥ ꯋꯥꯏ ꯍꯥꯏꯅ, ꯑꯗꯨꯒꯤꯁꯨ ꯃꯥꯟꯕ꯭ꯔꯥ ꯍꯥꯏꯅ ꯑꯩ ꯑꯗꯨꯝ ꯅꯪꯒꯤ ꯋꯥꯁꯦ ꯇꯥꯔ ꯇꯥꯔꯒ ꯑꯗꯨꯝ ꯇꯥꯁꯜꯂꯛꯑꯒ, ꯀꯥꯏꯅꯗ ꯃꯥꯁꯨ ꯅꯠꯇ꯭ꯔꯦ ꯍꯥꯏꯅ ꯈꯟꯈ꯭ꯔꯦ꯫ ꯑꯗꯨꯒ ꯃꯊꯪ ꯑꯃꯨꯛ ꯀꯅꯥꯅꯣ ꯁꯤ ꯃꯅꯤꯄꯨꯔꯤ ꯅꯠꯇꯦ, ꯀꯅꯥꯅꯣ ꯍꯥꯏꯅ ꯑꯗꯨꯝ ꯈꯟꯖꯜꯂꯛꯄꯗ, ꯑꯗꯨꯒ ꯅꯪꯒꯤ ꯋꯥ ꯉꯥꯡꯕꯒꯤ ꯁꯨꯔꯁꯦ꯫ ꯌꯥꯝ ꯀꯟꯅ ꯃꯅꯤꯄꯨꯔ ꯃꯤ ꯁꯥꯗꯅ ꯀꯟꯅ ꯍꯣꯠꯅꯖꯕ ꯃꯥꯜꯂꯣꯏ ꯌꯥꯗ꯭ꯔꯕ꯫ ꯂꯣꯏꯔꯦ꯫ ꯂꯥꯎꯅ, ꯅꯪ ꯀꯗꯥꯏꯗꯅꯣ ꯂꯩꯔꯤꯁꯦ ꯍꯧꯖꯤꯛ? ꯖꯥꯔꯤꯕꯣꯟꯗꯅꯤ, ꯖꯥꯔꯤꯕꯣꯟ ꯆꯦꯡꯕꯤꯟꯗ꯫ ꯅꯪ ꯖꯥꯔꯤꯕꯣꯟꯗ ꯑꯝꯇ ꯀꯣꯏꯔꯧꯗꯅ꯫ ꯑꯩꯈꯣꯏ ꯌꯨꯝꯗ ꯂꯩꯔꯒ ꯚꯤꯗꯤꯑꯣ ꯑꯃ ꯅꯝꯅ꯫ ꯑꯁꯦꯡꯕ꯫ ꯅꯄꯥ ꯃꯥꯏꯀꯩ ꯁꯨꯅꯥꯏꯔꯣꯝꯗꯅꯤ꯫ ꯅꯄꯥꯝꯗ ꯂꯥꯛꯄ ꯃꯇꯝꯗ ꯅꯣꯡꯃ ꯀꯥꯏꯊꯣꯛꯑꯒ ꯁꯤꯜꯆꯔ ꯊꯣꯛꯂꯛꯄꯗ ꯎꯅꯕ ꯌꯥꯏꯅ꯫ ꯌꯥꯏ, ꯌꯥꯏ꯫ ꯑꯩ ꯅꯣꯏꯒꯤ ꯚꯤꯗꯤꯑꯣꯁꯤꯁꯨꯅꯦ, ꯑꯩ ꯀꯩꯅꯣ ꯇꯧꯔꯦꯕ, ꯁꯪꯗꯕꯅꯦꯕ, ꯚꯤꯗꯤꯑꯣ ꯏꯗꯤꯠ ꯇꯧꯕ ꯈꯣꯠꯄꯁꯤꯁꯨꯅꯦ, ꯃꯇꯝ ꯆꯪꯗ꯭ꯔꯅꯦ? ꯆꯪꯉꯤꯅꯦ꯫ ꯑꯗꯨꯅ ꯃꯣꯏꯅ ꯁ꯭ꯀꯨꯜ ꯍꯦꯛ ꯆꯠꯈꯤꯕꯗꯅꯦ, ꯑꯩ ꯑꯌꯨꯛꯇ ꯑꯌꯥꯝꯕ ꯊꯕꯛꯁꯦ ꯑꯗꯨꯝ ꯂꯣꯏꯁꯜꯂꯦ꯫ ꯍꯥꯏꯗꯤ ꯑꯌꯥꯝꯕ ꯃꯣꯏꯅ ꯁ꯭ꯀꯨꯜ ꯆꯠꯈ꯭ꯔꯕꯩ ꯃꯇꯨꯡ, ꯆꯠꯇ꯭ꯔꯤꯉꯩꯒꯤ ꯃꯅꯨꯡꯁꯤꯗꯅꯦ, ꯑꯩ ꯑꯌꯥꯝꯕ ꯊꯕꯛꯁꯦ ꯅꯪꯕꯣꯏ ꯅꯪꯗꯕ ꯄꯞ ꯄꯞ ꯇꯧꯅ ꯂꯣꯏꯁꯤꯟꯗꯣꯏꯅꯦꯕ꯫ ꯑꯗꯨꯒꯤ ꯃꯇꯨꯡꯗ ꯃꯣꯏ ꯁ꯭ꯀꯨꯜ ꯆꯠꯈ꯭ꯔꯀꯥꯟꯗꯅꯦ, ꯑꯆꯥꯏꯕꯈꯩ ꯆꯥꯏꯔꯒ ꯂꯩꯖꯔꯣ ꯍꯥꯏꯅ ꯂꯣꯏꯅ ꯐ꯭ꯔꯤꯗ ꯊꯝꯃꯕꯅꯦ꯫ ꯍꯥꯏꯗꯤ ꯅꯣꯏꯗꯤ ꯌꯨꯝꯗ ꯂꯩꯕꯅꯤꯅ ꯑꯗꯨꯗꯤ ꯌꯥꯔꯣꯏ꯫ ꯅꯪꯗꯤ ꯄꯩꯁꯥꯁꯨ ꯆꯪꯉꯦ, ꯀꯌꯥꯝ ꯆꯪꯉꯒꯦ ꯍꯥꯏꯔꯛꯎꯗꯅ꯫ ꯁꯦꯀꯦꯟꯒꯤ ꯆꯪꯉꯕꯣ? ꯁꯦꯀꯦꯟꯒꯤ ꯗꯣꯂꯔꯗꯣ ꯐꯥꯗ꯭ꯔꯤ꯫ ꯀꯌꯥꯝ ꯐꯥꯔꯒꯦ? ꯀꯌꯥꯝ ꯋꯥꯠꯂꯤꯒꯦ? ꯍꯟꯗꯛ ꯊꯥꯒꯤ ꯑꯦꯗ ꯇꯧꯗ꯭ꯔꯤꯕ ꯈꯪꯗꯦ, 73ꯗꯤ ꯌꯧꯔꯦ, ꯍꯟꯗꯛ ꯊꯥꯒꯤ ꯑꯦꯗ ꯇꯧꯗ꯭ꯔꯤ ꯃꯥꯜꯂꯦ꯫ ꯑꯣ, ꯑꯣ꯫ ꯑꯗꯨꯗꯤ ꯌꯥꯝꯃꯛꯇ꯭ꯔꯦꯍꯦ꯫ ꯀꯩꯅꯣꯗꯒ, ꯗꯤꯁꯦꯝꯕꯔꯗꯒꯗꯤ ꯆꯪꯉꯅꯤ꯫ ꯚꯤꯗꯤꯑꯣ ꯊꯥꯡꯒꯠꯄ ꯂꯦꯞꯀꯅꯨ, ꯊꯥꯡꯒꯠꯂꯨ꯫ ꯅꯪ ꯑꯗꯨꯝ ꯅꯪꯒꯤꯗꯤ ꯀꯣꯟꯇꯦꯟꯗꯣ ꯃꯈꯟ ꯃꯈꯟ ꯊꯣꯛꯂꯛꯑꯦ, ꯑꯩꯈꯣꯏꯒꯤ ꯊꯣꯛꯂꯛꯑꯣ ꯍꯥꯏꯖꯗ꯭ꯔꯤꯅꯦ, ꯀꯣꯛ ꯁꯥꯏꯅꯦ ꯚꯤꯗꯤꯑꯣ ꯅꯝꯃꯝꯗꯥꯏꯗ꯫ ꯍꯣꯏ, ꯁꯥꯔꯤꯃꯤꯅꯦ ꯑꯩꯁꯨ꯫ ꯑꯩꯅꯦ, ꯑꯩꯅ ꯀꯩ ꯈꯜꯂꯤ ꯈꯪꯕ꯭ꯔꯥ? ꯚꯤꯗꯤꯑꯣꯁꯦ, ꯅꯣꯡꯃꯒꯤ ꯚꯤꯗꯤꯑꯣꯁꯦ, ꯑꯩꯗꯤ ꯗꯦꯂꯤ ꯚꯤꯗꯤꯑꯣꯁꯦ ꯃꯔꯛ ꯑꯃꯗꯤ ꯅꯣꯡꯃ ꯂꯦꯞꯄ ꯅꯣꯡꯃ ꯍꯥꯞꯄꯨꯔꯕꯅꯦꯕ꯫ ꯃꯌꯥꯝꯁꯦ ꯑꯩꯅ ꯑꯗꯨꯝ ꯈꯟꯖꯜꯂꯛꯑꯦꯕ, ꯅꯣꯡꯃ ꯂꯦꯞꯄ ꯅꯣꯡꯃ ꯍꯥꯞꯄꯁꯨ ꯀꯩꯗꯧꯗꯣꯏꯅꯣ? ꯚ꯭ꯌꯨ ꯀꯥꯒꯦꯔꯥ ꯀꯥꯔꯣꯏ, ꯌꯦꯡꯒꯗꯕ ꯑꯃꯅꯤ ꯈꯛꯇꯪ ꯅꯪ ꯌꯦꯡꯗꯣꯏ, ꯀꯅꯥꯁꯨ ꯀꯩꯁꯨ ꯐꯨꯜ ꯋꯥꯆ ꯇꯧꯕꯤ ꯄꯣꯠꯇꯦ꯫ ꯍꯧꯒꯠꯂꯛꯄꯒꯤ ꯑꯃꯅꯤ ꯈꯛ ꯌꯦꯡꯈꯠꯂꯒ "ꯚꯦꯔꯤ ꯅꯥꯏꯁ, ꯕ꯭ꯌꯨꯇꯤꯐꯨꯜ" ꯑꯗꯨꯇꯅꯤ ꯍꯥꯏꯔꯤꯕ, ꯑꯇꯩ ꯑꯍꯦꯟꯕ ꯀꯅꯥꯁꯨ ꯀꯩꯁꯨ ꯍꯥꯏꯅꯗꯦ꯫ ꯆꯨꯝꯗ꯭ꯔꯥ ꯍꯥꯏꯁꯦ? ꯍꯣꯏꯑꯕ, ꯃꯅꯤꯅꯦ꯫ ꯚꯤꯗꯤꯑꯣ ꯌꯦꯡꯕ ꯍꯥꯏꯅ ꯍꯥꯏꯗꯣ ꯅꯪ ꯈꯤꯇꯪ ꯑꯣꯏꯁꯨ ꯌꯦꯡꯕꯤꯔꯒꯗꯤ ꯑꯩ ꯍꯥꯏꯁꯦ꯫ ꯅꯪ ꯈꯪꯗꯦ, ꯑꯩꯒꯤ ꯈꯪꯗꯦ, ꯃꯤꯅꯤꯠ 10ꯒꯤ ꯚꯤꯗꯤꯑꯣ ꯑꯗꯨꯗ ꯃꯤꯅꯤꯠ 2, 3, 4 ꯈꯤꯇꯪ ꯐꯥꯎꯕ, 4 ꯈꯤꯇꯪ ꯐꯥꯎꯕ ꯌꯦꯡꯕꯤꯔꯒꯗꯤ ꯅꯪꯉꯣꯟꯗꯁꯨ ꯈꯤꯇꯪꯁꯨ ꯀꯥꯟꯅꯩꯗꯅꯀꯣ꯫ ꯍꯣꯏ, ꯍꯣꯏ꯫ ꯑꯗꯨꯁꯨ ꯑꯩꯉꯣꯟꯗꯁꯨ ꯑꯗꯨꯝ ꯃꯤꯅꯤꯠ 4ꯀ ꯍꯥꯏꯔꯗꯤ ꯃꯥꯒꯤ ꯚꯤꯗꯤꯑꯣꯗꯨꯒ ꯂꯥꯛꯇꯣꯔꯤꯕ ꯃꯑꯣꯡꯗꯣ ꯈꯤꯇꯪꯗꯤ ꯈꯪꯕ ꯉꯝꯃꯦꯗꯅꯀꯣ꯫ ꯍꯣꯏ, ꯍꯣꯏ, ꯍꯣꯏ꯫ ꯑꯗꯨꯃꯥꯏꯅ ꯇꯧꯔꯒ ꯑꯗꯨꯝ ꯌꯦꯡꯕꯤꯔꯒꯗꯤ ꯐꯕ꯫ ꯑꯗꯣ ꯁꯨꯡꯌꯦꯡ ꯌꯦꯡꯗꯕꯗꯅꯦ, ꯑꯦꯗ ꯊꯣꯛꯂꯛꯄ ꯃꯇꯝꯗ "ꯚꯦꯔꯤ ꯅꯥꯏꯁ" ꯍꯥꯏ, ꯚꯤꯗꯤꯑꯣꯗ ꯀꯔꯤ ꯌꯥꯎꯔꯤꯅꯣ ꯀꯔꯤꯅꯣꯁꯨ ꯈꯪꯉꯣꯏꯕ, ꯑꯗꯨꯃꯥꯏꯅ ꯑꯗꯨꯝ ꯍꯥꯞꯄꯤꯔꯛꯀꯅꯦꯕ꯫ ꯑꯩꯅ ꯑꯩ "ꯚꯦꯔꯤ ꯅꯥꯏꯁ, ꯐꯨꯜ ꯁꯞꯄꯣꯔꯠ, ꯑꯩ ꯄꯦꯜꯂꯦ" ꯍꯥꯏꯅ ꯅꯣꯡꯃ ꯀꯃꯦꯟ ꯌꯦꯡꯉꯤꯗꯨꯅꯦ꯫ ꯑꯗꯨꯅꯦ ꯈꯜꯂꯤꯌꯣ, ꯌꯦꯡꯗꯣꯏꯁꯦ ꯑꯌꯦꯡꯕ ꯃꯤꯗꯤ ꯑꯃꯅꯤꯇꯅꯤꯗꯣ, ꯑꯌꯦꯡꯕ ꯃꯤꯁꯤꯡꯗꯨꯅ ꯑꯁꯣꯏꯕ ꯃꯐꯝꯗ ꯑꯗꯨꯝ ꯇꯥꯛꯄꯤꯔꯛꯏꯑꯕ꯫ ꯑꯗꯨ ꯑꯗꯨꯝ ꯅꯨꯡꯉꯥꯏꯕꯅꯦꯕ ꯑꯗꯨꯃꯥꯏꯅ꯫ ꯀꯩ ꯍꯥꯏꯅꯤ, ꯑꯗꯨꯝ ꯌꯦꯡꯉꯤꯔꯥ ꯌꯦꯡꯗꯦ ꯈꯪꯄꯣꯟꯇꯦ꯫ ꯑꯗꯣ ꯑꯩ ꯚꯤꯗꯤꯑꯣꯗꯤ ꯍꯥꯞꯇ ꯌꯥꯗꯦꯅ ꯗꯦꯂꯤ ꯚꯤꯗꯤꯑꯣ ꯍꯥꯞꯄꯦ꯫ ꯉꯁꯤꯁꯨ ꯑꯞꯂꯣꯗ ꯇꯧꯈꯔꯦ ꯚꯤꯗꯤꯑꯣ ꯑꯩ꯫ ꯑꯦꯗꯤꯇꯤꯡ ꯂꯣꯏꯅ ꯃꯣꯏ ꯑꯉꯥꯡꯁꯤꯡ ꯁ꯭ꯀꯨꯜ ꯆꯠꯈꯤꯉꯩꯗ ꯑꯦꯗꯤꯇꯤꯡ ꯇꯧꯔꯦ꯫ ꯅꯍꯥꯟ ꯅꯝꯕ ꯚꯤꯗꯤꯑꯣꯅꯦ, ꯍꯥꯏꯗꯤ ꯉꯔꯥꯡ ꯍꯥꯞꯈꯤꯕ ꯚꯤꯗꯤꯑꯣꯗꯨꯒꯤ ꯃꯃꯥꯡꯒꯤ ꯅꯨꯃꯤꯠꯇ ꯅꯝꯕ ꯚꯤꯗꯤꯑꯣꯅꯦ꯫ ꯑꯗꯨ ꯉꯁꯤ ꯃꯣꯏꯅ ꯁ꯭ꯀꯨꯜ ꯆꯠꯈꯤꯉꯩ ꯁꯔꯛꯇꯣ ꯊꯕꯛ ꯂꯣꯏ ꯍꯨꯟꯗꯣꯛꯑꯒ ꯑꯦꯗꯤꯇꯤꯡ ꯇꯧꯔꯦ꯫ ꯑꯗꯒꯤ ꯍꯧꯖꯤꯛ ꯃꯣꯏ ꯉꯥꯏꯍꯥꯛꯁꯦ ꯁ꯭ꯀꯨꯜ ꯍꯜꯂꯛꯑꯀꯥꯟꯗ ꯃꯣꯏꯁꯦ ꯇꯨꯝꯍꯜꯂꯦ꯫ ꯇꯨꯝꯃꯨ ꯌꯥꯗꯦꯕ, ꯅꯝꯅ ꯇꯨꯝꯍꯜꯂꯤꯃꯤ꯫ ꯇꯨꯝꯍꯜꯂꯀꯥꯟꯗ ꯃꯣꯏ ꯇꯨꯝꯈ꯭ꯔꯀꯥꯟꯗ ꯑꯞꯂꯣꯗ ꯇꯧꯔꯤꯅꯦꯕ꯫ ꯑꯗꯨꯅꯤꯅꯦ ꯑꯩꯁꯨ, ꯍꯥꯏꯗꯤ ꯅꯪꯅꯕꯨ ꯈꯔ ꯐꯩ, ꯍꯥꯏꯗꯤ ꯔꯦꯟꯇ ꯂꯩꯕꯅꯤꯅ, ꯚꯔꯥꯗ ꯔꯨꯝ ꯇꯣꯉꯥꯟꯅ ꯂꯩꯕꯅꯤꯅ, ꯑꯍꯟꯁꯤꯡꯒꯗꯤ ꯂꯣꯏꯅꯅ ꯂꯩꯇꯦꯗꯅ, ꯑꯗꯨꯝ ꯈꯤꯇꯪ ꯁꯝꯖꯟꯕ ꯑꯃꯗꯤ ꯌꯥꯏꯗꯅ꯫ ꯑꯩꯒꯤꯅꯕꯨ ꯑꯍꯟꯁꯤꯡꯁꯨ ꯂꯩꯕ, ꯑꯗꯨꯗꯨꯅꯅꯦ ꯑꯩꯅꯦ ꯑꯁ ꯋꯥꯈ꯭ꯔꯖꯥꯠꯅꯤꯕꯣ, ꯇꯧꯔꯨꯔꯃꯤꯅꯅꯦ ꯂꯦꯞꯁꯨ ꯂꯦꯞꯅꯤꯡꯗ꯭ꯔꯦ, ꯈꯪꯉꯕ? ꯑꯗꯨꯅꯤ ꯍꯥꯏꯗꯣ, ꯅꯪ ꯅꯣꯏꯒ ꯑꯩꯒ ꯃꯇꯝꯗꯣ ꯃꯥꯟꯅꯔꯣꯏꯌꯦꯕ꯫ ꯑꯩꯗꯤ ꯌꯦꯡꯉꯨꯅ, ꯃꯣꯏ ꯁ꯭ꯀꯨꯜ ꯆꯠꯈ꯭ꯔꯀꯥꯟꯗ ꯑꯩ ꯊꯕꯛ ꯂꯣꯏ ꯍꯨꯟꯗꯣꯛꯑꯒ, ꯐꯤ ꯁꯨꯒꯗꯕ ꯈꯣꯠꯀꯗꯕ ꯂꯣꯏ ꯍꯨꯟꯗꯣꯛꯑꯒ, ꯃꯣꯏꯗꯤ ꯑꯉꯥꯡ ꯄꯨꯡ 2ꯗ ꯁ꯭ꯀꯨꯜ, 2:30ꯗ ꯁ꯭ꯀꯨꯜ ꯍꯜꯂꯛꯇꯣꯏꯅꯤ꯫ ꯑꯗꯨꯅ ꯑꯩ ꯚꯤꯗꯤꯑꯣꯁꯦ ꯄꯞ ꯄꯞ ꯇꯧꯅ 12 ꯃꯃꯥꯡ, 1 ꯃꯃꯥꯡ ꯐꯥꯎꯕ ꯑꯩ ꯑꯞꯂꯣꯗ ꯇꯧꯍꯧꯔꯒꯁꯨ, 1ꯗꯒꯤ ꯊꯕꯛ ꯍꯣꯠꯅꯔꯛꯄꯗ ꯄꯨꯡ 2:30ꯗ ꯆꯥꯛ ꯏꯟꯖꯥꯡ ꯊꯣꯡꯅ ꯂꯣꯏꯕ ꯉꯝꯃꯤꯑꯕ꯫ ꯑꯗꯨꯁꯨ ꯑꯃꯨꯛ ꯕꯖꯥꯔ ꯇꯥꯟꯅ ꯃꯣꯏ ꯂꯧꯕ ꯆꯠꯂꯦ, ꯁ꯭ꯀꯨꯜ ꯍꯜꯂꯛꯄꯩ ꯃꯣꯏ ꯂꯧꯕ ꯆꯠꯂꯦ, ꯑꯗꯨꯃꯥꯏꯅ ꯇꯧꯅ ꯑꯩꯉꯣꯟꯗ ꯉꯝꯃꯦ꯫ ꯑꯗꯣ ꯅꯣꯏꯒꯗꯤ ꯌꯥꯔꯣꯏꯕ, ꯌꯨꯝꯗ ꯂꯩꯕ ꯃꯤꯒ ꯑꯩꯒ꯫ ꯑꯩ ꯌꯨꯝꯗ ꯆꯠꯈ꯭ꯔ ꯅꯣꯡꯃ ꯚꯤꯗꯤꯑꯣ ꯍꯥꯄꯛꯄ ꯉꯝꯕ꯭ꯔꯅꯦ? ꯍꯣꯏꯕ, ꯑꯃꯅꯦꯕ, ꯑꯗꯨꯅꯦ ꯑꯗꯣ ꯈꯨꯜꯂꯛꯇ ꯂꯩꯔ ꯌꯥꯄꯣꯠꯇꯦ꯫ ꯌꯥꯗꯕꯅꯦꯕ꯫ ꯌꯥꯗꯦ꯫ ꯉꯁꯤꯒꯤ ꯄ꯭ꯔꯦꯡ ꯀꯣꯜꯁꯦ ꯈꯪꯗꯦ, ꯑꯩꯒꯤ ꯑꯣꯏꯅꯗꯤ ꯌꯥꯝꯅ ꯅꯨꯡꯉꯥꯏꯈ꯭ꯔꯦ, ꯐꯅꯤꯁꯨ ꯑꯣꯏꯈꯔꯦ꯫ ꯑꯗꯣ ꯃꯥꯁꯨ ꯌꯥꯝ ꯋꯥꯅ ꯏꯝꯐꯥꯜꯒꯤ ꯃꯤ ꯁꯥꯔꯒ ꯑꯩꯉꯣꯟꯗ ꯇꯧꯔꯛꯄꯅꯤ꯫ ꯑꯗꯣ ꯈꯪꯗꯦ, ꯑꯩꯅ ꯁꯤꯡꯉꯨꯕꯅꯤ ꯍꯥꯏꯒꯗ꯭ꯔꯥ, ꯁꯤꯡꯉꯨꯕꯒꯤ ꯍꯥꯏꯒꯗ꯭ꯔꯥ, ꯅꯠꯇ꯭ꯔꯒꯅ ꯀꯔꯤ ꯃꯔꯝꯗꯒꯤꯅꯣ, ꯀꯔꯝ ꯃꯇꯥꯡꯗꯒꯤꯅꯣ, ꯑꯗꯣ ꯑꯩꯅꯁꯨ ꯌꯥꯝ ꯌꯥꯡꯅ ꯃꯥꯒꯤ ꯄ꯭ꯔꯦꯡ ꯀꯣꯜꯗꯣ ꯐꯥꯗꯣꯛꯈ꯭ꯔꯦ꯫ ꯑꯗꯨꯃꯛꯄꯨ ꯃꯌꯥꯝ ꯚꯤꯗꯤꯑꯣꯁꯤꯕꯨ ꯌꯦꯡꯕꯤꯔꯤꯕ ꯏꯆꯤꯟ ꯏꯅꯥꯎ ꯃꯌꯥꯝꯅꯀꯣ, ꯃꯩꯇꯩ ꯑꯦꯟꯖꯦꯜꯁ ꯃꯣꯝꯒꯤ ꯆꯦꯅꯦꯜꯁꯦ ꯂꯥꯏꯛ, ꯀꯃꯦꯟ ꯇꯧꯕꯤꯔꯝꯃꯣ, ꯑꯗꯨꯒ ꯑꯅꯧꯕ ꯃꯤꯅ ꯎꯕ ꯂꯩꯔꯒꯁꯨ ꯁꯕꯁꯀ꯭ꯔꯥꯏꯕ ꯇꯧꯕꯤꯔꯝꯃꯣ꯫ ꯃꯥꯒꯤ ꯆꯦꯅꯦꯜꯁꯦ ꯁꯕꯁꯀ꯭ꯔꯥꯏꯕ ꯇꯧꯁꯟꯕꯤꯔꯝꯃꯣ, ꯑꯗꯨꯒ ꯑꯗꯨꯝ ꯃꯈꯥ ꯇꯥꯅ ꯁꯞꯄꯣꯔꯠ ꯇꯧꯕꯤꯔꯝꯃꯣ꯫ ꯑꯗꯣ ꯃꯥꯒꯤ ꯆꯦꯅꯦꯜꯁꯨ ꯑꯗꯨꯝ ꯅꯨꯡꯉꯥꯏ ꯅꯨꯡꯉꯥꯏꯕ ꯚꯤꯗꯤꯑꯣ ꯃꯌꯥꯝ ꯍꯥꯞꯄꯅꯦ, ꯃꯆꯥꯁꯤꯡꯒ ꯂꯣꯏꯅꯗꯅ ꯃꯨꯛꯕꯥꯡ ꯇꯧꯕ ꯈꯣꯠꯄ, ꯑꯗꯨꯝ ꯌꯥꯝ ꯅꯨꯡꯉꯥꯏ ꯅꯨꯡꯉꯥꯏꯕ ꯚꯤꯗꯤꯑꯣ ꯍꯥꯞꯄꯅꯦ꯫ ꯑꯗꯣ ꯃꯌꯥꯝ ꯑꯗꯨꯝ ꯌꯦꯡꯕꯤꯌꯨ, ꯑꯗꯨꯒ ꯂꯣꯏꯅꯅ ꯁꯕꯁꯀ꯭ꯔꯥꯏꯕ ꯇꯧꯁꯟꯕꯤꯔꯝꯃꯣ꯫ ꯃꯌꯥꯝ, ꯑꯩꯒꯤ ꯄ꯭ꯔꯦꯡ ꯀꯣꯜꯁꯦ ꯌꯥꯝ ꯌꯥꯡꯅ ꯃꯥꯅ ꯈꯪꯗꯣꯛꯈ꯭ꯔꯦ꯫ ꯑꯩꯒꯤ ꯃꯈꯣꯟꯁꯦ ꯃꯥ ꯑꯩꯒꯤ ꯚꯤꯗꯤꯑꯣꯁꯦ ꯇꯣꯏꯅ ꯐꯖꯅꯗꯤ ꯌꯦꯡꯕꯖꯥꯠꯅꯦꯕ, ꯑꯗꯨꯗꯨꯅꯅꯦ ꯑꯩꯒꯤ ꯃꯈꯣꯟꯁꯦ ꯌꯥꯝ ꯌꯥꯡꯅ ꯈꯪꯉꯤꯁꯦ꯫ ꯑꯗꯣ ꯌꯥꯝꯅꯁꯨ ꯅꯨꯡꯉꯥꯏꯔꯦ, ꯍꯥꯏꯗꯤ ꯀꯨꯏꯅ ꯍꯥꯏꯗꯤ ꯋꯥꯔꯤ ꯁꯥꯟꯅꯗꯕ, ꯈꯪꯗꯤ ꯈꯪꯅꯔꯒ ꯏꯃꯥꯟꯅꯕꯤ ꯇꯤꯟꯅꯕꯅꯤꯅꯀꯣ, ꯑꯗꯨꯗꯨꯅ ꯋꯥꯔꯤꯗꯤ ꯁꯥꯟꯅꯕ ꯐꯥꯎꯅꯗ꯭ꯔꯦ꯫ ꯃꯥꯁꯨ ꯃꯥꯏ ꯃꯥꯏꯒꯤ ꯌꯨꯝ ꯄꯥꯟꯅꯈ꯭ꯔꯃꯤꯀꯣ, ꯎꯅ ꯈꯣꯠꯅꯕꯁꯦ ꯂꯩꯅꯗ꯭ꯔꯦ꯫ ꯑꯩꯅꯁꯨ ꯃꯥꯏꯀꯩ ꯑꯃꯗ ꯑꯣꯏꯈ꯭ꯔꯦ, ꯃꯥꯅꯁꯨ ꯃꯥꯏꯀꯩ ꯑꯃꯗ ꯑꯣꯏꯈ꯭ꯔꯦ꯫ ꯅꯨꯡꯁꯤꯅꯅ ꯐꯖꯅ ꯌꯥꯝ ꯀꯨꯏꯅ ꯋꯥꯔꯤ ꯁꯥꯟꯅꯈ꯭ꯔꯦ꯫ ꯑꯗꯣ ꯑꯗꯨꯝ ꯃꯌꯥꯝ ꯃꯇꯥꯡꯁꯤꯗ ꯂꯣꯏꯁꯤꯟꯖꯔꯒꯦ꯫ ꯃꯌꯥꯝ ꯑꯅꯧꯕ ꯃꯤ ꯑꯣꯏꯔꯒꯗꯤ ꯑꯩꯒꯤ ꯆꯦꯅꯦꯜꯁꯦ ꯁꯕꯁꯀ꯭ꯔꯥꯏꯕ ꯇꯧꯕꯤꯔꯝꯃꯣ, ꯑꯗꯨꯒ ꯚꯤꯗꯤꯑꯣꯁꯦ ꯂꯣꯏꯅ ꯌꯦꯡꯕꯤꯌꯨ, ꯌꯦꯡꯕꯤꯗꯕ ꯇꯧꯕꯤꯒꯅꯨ꯫ ꯁꯤ ꯍꯥꯏꯔꯒ ꯃꯇꯥꯡꯁꯤꯗ ꯂꯣꯏꯁꯤꯟꯖꯔꯒꯦ ꯃꯌꯥꯝ꯫ ꯉꯁꯤꯒꯤ ꯑꯣꯏꯅꯗꯤ ꯃꯊꯪꯒꯤ ꯚꯤꯗꯤꯑꯣꯗ ꯑꯃꯨꯛ ꯃꯌꯥꯝꯒ ꯊꯦꯡꯅꯔꯁꯤ꯫ ꯕꯥꯏ ꯕꯥꯏ꯫